ꯍꯥꯏ, ꯏꯇꯥꯎꯕꯤꯁꯤꯡ꯫ ꯍꯧꯖꯤꯛꯁꯦ ꯑꯩ ꯍꯥꯃꯦꯡ ꯁꯦꯟꯕ ꯂꯥꯛꯑꯝꯕꯅꯤ꯫ ꯍꯥꯃꯦꯡ ꯁꯦꯟ ꯁꯦꯟꯅ ꯚꯤꯗꯤꯑꯣ ꯑꯃꯇꯪ ꯁꯦꯝꯖꯒꯦꯅ ꯇꯧꯕꯅꯤ꯫ ꯉꯁꯤ ꯑꯩꯅ ꯁꯦꯝꯗꯧꯔꯤꯕ ꯚꯤꯗꯤꯑꯣꯁꯤꯒꯤ ꯃꯇꯥꯡꯁꯤ ꯑꯩꯈꯣꯏꯒꯤ ꯁꯤꯌꯥꯔ ꯃꯥꯔꯀꯦꯠꯀꯤꯗ ꯏꯟꯚꯦꯁ ꯇꯧꯕꯒꯤ ꯀꯥꯟꯅꯕꯁꯤꯡ ꯈꯔ ꯁꯨꯝ ꯄꯟꯒꯦ ꯇꯧꯕꯅꯤ꯫ ꯁꯤꯌꯥꯔ ꯃꯥꯔꯀꯦꯠꯁꯦ ꯑꯩꯈꯣꯏꯒꯤ ꯏꯟꯚꯦꯁ ꯇꯧꯕꯒꯤ ꯈ꯭ꯋꯥꯏꯗꯒꯤ ꯐꯕ ꯀꯩꯅꯣꯅꯦꯅ ꯑꯩ ꯍꯥꯏꯖꯈꯤꯕꯗꯣ, ꯏꯟꯚꯦꯁ ꯇꯧꯕ ꯌꯥꯕ ꯃꯐꯝꯅꯤ ꯍꯥꯏꯖꯈꯤꯕꯗꯣ꯫ ꯁꯤꯌꯥꯔ ꯃꯥꯔꯀꯦꯠꯁꯦ ꯃꯌꯥꯝꯅꯗꯤ ꯌꯥꯝ ꯔꯤꯛꯁ ꯂꯩ ꯍꯥꯏ, ꯑꯗꯨꯕꯨ ꯑꯩ ꯃꯃꯥꯡꯒꯤ ꯚꯤꯗꯤꯑꯣꯗ ꯍꯥꯏꯈ꯭ꯔꯦꯅꯀꯣ꯫ ꯁꯤꯌꯥꯔ ꯃꯥꯔꯀꯦꯠꯇ ꯂꯩꯔꯤꯁꯦ, NSE, BSEꯗ ꯂꯤꯁ ꯇꯧꯔ ꯂꯩꯔꯤꯁꯦ 15,000 20 ꯃꯊꯛꯇ ꯂꯩꯌꯦꯅ ꯍꯥꯏꯕꯗꯣ꯫ ꯃꯣꯏꯗꯨꯗꯒꯤ ꯔꯤꯛꯁ ꯑꯣꯏꯕꯕꯨꯗꯤ ꯌꯥꯎꯋꯦ, ꯑꯗꯨ ꯔꯤꯛꯁ ꯂꯩꯇꯕꯁꯨ ꯗꯃꯥ ꯌꯥꯎꯋꯦꯕ꯫ ꯔꯤꯛꯁ ꯂꯩꯇꯕꯁꯤꯡꯗꯨꯗ ꯏꯟꯚꯦꯁ ꯇꯧꯔ ꯂꯣꯏꯔꯦ꯫ ꯑꯗꯨꯅ ꯑꯩꯅ ꯍꯥꯏꯅꯤꯡꯉꯤꯁꯤ ꯀꯩꯅꯣꯁꯦ, ꯑꯩ ꯍꯥꯃꯦꯡꯁꯤꯡꯁꯦ ꯎꯠꯆꯔꯒꯦꯀꯣ꯫ ꯍꯥꯃꯦꯡ ꯎꯠ ꯎꯠꯅ ꯑꯩ ꯚꯤꯗꯤꯑꯣꯁꯦ ꯁꯦꯝꯖꯔꯛꯀꯦ꯫ ꯑꯩꯈꯣꯏꯒꯤ ꯁꯤꯌꯥꯔꯁꯤꯡꯁꯦꯀꯣ, ꯂꯩꯁꯜꯂꯒ ꯑꯩꯈꯣꯏꯒꯤ ꯈꯨꯗꯝ ꯑꯣꯏꯅ ꯍꯥꯏꯔꯕꯗ ꯁꯤꯌꯥꯔꯁꯦ ꯑꯩꯅ ꯍꯧꯖꯤꯛ ꯁꯤꯌꯥꯔꯁꯦ 100 ꯂꯩꯔꯦ ꯈꯜꯂꯁꯦꯕꯀꯣ꯫ ꯑꯗꯨ 100 ꯂꯩꯕꯁꯤꯗ ꯑꯦꯛꯖꯥꯝꯄꯜ, ꯌꯥꯝꯅ ꯔꯤꯇꯔꯟ ꯄꯤꯕ ꯀꯝꯄꯅꯤ ꯑꯃꯒꯤ ꯃꯤꯡ ꯍꯥꯏꯔꯕꯗ ꯋꯤꯄ꯭ꯔꯣ, ꯁꯣꯐꯋꯦꯌꯔ ꯇꯦꯛꯅꯣꯂꯣꯖꯤꯒꯤ ꯀꯝꯄꯅꯤꯅꯤ꯫ ꯑꯗꯨ ꯋꯤꯄ꯭ꯔꯣꯗ ꯉꯁꯤꯗꯒꯤ ꯀꯩꯒꯨꯝꯕ ꯆꯍꯤ 30ꯃꯨꯛꯀꯤ ꯃꯃꯥꯡꯗ ꯏꯟꯚꯦꯁ ꯇꯧꯔꯝ ꯇꯥꯔꯒꯗꯤꯀꯣ, ꯂꯨꯄꯥ 10,000ꯇꯪ, ꯂꯨꯄꯥ 10,000ꯇꯪ ꯋꯤꯄ꯭ꯔꯣꯗ ꯉꯁꯤꯗꯒꯤ ꯆꯍꯤ 30ꯒꯤ ꯃꯃꯥꯡꯗ ꯏꯟꯚꯦꯁ ꯇꯧꯔꯝ ꯇꯥꯔꯒꯗꯤ ꯍꯧꯖꯤꯛꯁꯤ 10,000ꯗꯨꯅ ꯃꯌꯥꯝ ꯀꯌꯥꯃꯨꯛ ꯑꯣꯏꯅꯦꯅ ꯈꯜꯂꯤ? ꯃꯌꯥꯝꯅ ꯈꯟꯕ 10,000ꯗꯨꯅ ꯂꯨꯄꯥ ꯂꯥꯈ 1, 2, 3 ꯑꯗꯨꯃꯥꯏꯅ, ꯑꯗꯨꯐꯥꯎ ꯑꯣꯏꯕ ꯌꯥꯏꯅ ꯈꯜꯂꯝꯒꯅꯤ꯫ ꯑꯗꯨꯕꯨ ꯑꯁꯦꯡꯕꯩꯗꯤ ꯀꯔꯣꯔ 700 800ꯒꯤ ꯃꯊꯛꯇ ꯑꯣꯏ꯫ ꯃꯗꯨꯅ ꯂꯨꯄꯥ 10,000 ꯈꯛꯇꯪ, 1990 ꯑꯗꯨꯋꯥꯏꯗ ꯏꯟꯚꯦꯁ ꯇꯧꯕꯗꯨꯅꯀꯣ꯫ ꯃꯔꯝꯗꯤ 1990 ꯍꯥꯏꯇꯥꯔꯦꯅꯦ, 1990ꯗ ꯋꯤꯄ꯭ꯔꯣꯒꯤ ꯁꯤꯌꯥꯔꯁꯦ ꯑꯃꯗ ꯂꯨꯄꯥ 100 ꯄꯤꯕꯀꯣ꯫ ꯑꯗꯒꯤ ꯂꯨꯄꯥ 10,000ꯒꯤꯗꯤ ꯁꯤꯌꯥꯔ 100 ꯐꯪꯉꯤꯗꯅꯀꯣ꯫ ꯑꯗꯨꯅ ꯁꯤꯌꯥꯔ 100 ꯐꯪꯕꯁꯤꯅ ꯃꯥꯏꯗꯤ ꯃꯇꯝ ꯃꯇꯝꯒꯤ ꯗꯤꯕꯤꯗꯦꯟ, ꯑꯗꯒꯤ ꯁ꯭ꯄ꯭ꯂꯤꯠ, ꯕꯣꯅꯁ ꯍꯥꯏꯅ ꯂꯩꯌꯦꯕꯀꯣ, ꯑꯗꯨ ꯄꯤꯕ ꯍꯥꯏꯇꯥꯔꯦꯅꯦ꯫ ꯕꯣꯅꯁ ꯍꯥꯏꯁꯤꯅ ꯀꯝꯄꯅꯤꯅ ꯁꯨꯝ ꯆꯥꯎꯈꯠꯂꯛꯄꯒꯤ ꯃꯇꯨꯡ ꯏꯟꯅ, ꯁꯤꯌꯥꯔꯒꯤ ꯃꯃꯜꯁꯦ ꯆꯥꯎꯈꯠꯂꯛꯄꯒꯤ ꯃꯇꯨꯡ ꯏꯟꯅ ꯃꯌꯥꯝꯅ ꯁꯨꯝ ꯂꯩꯕ ꯈꯣꯠꯄꯁꯦ, ꯄꯩꯁꯥꯗꯣ, ꯁꯤꯌꯥꯔ ꯃꯃꯜꯗꯣ ꯌꯥꯝ ꯋꯥꯡꯉꯗꯤ ꯂꯩꯕꯁꯨ ꯄꯥꯛ ꯉꯝꯗꯦꯅ꯫ ꯑꯗꯨꯅ ꯁꯤꯌꯥꯔꯁꯦ ꯁꯝꯅ ꯍꯥꯏꯔꯕꯗ ꯁꯤꯌꯥꯔꯒꯤ ꯃꯃꯜꯁꯦ 500 ꯌꯧꯔꯛ ꯇꯥꯔꯒꯗꯤ ꯃꯉꯥ ꯊꯣꯛꯅ ꯈꯥꯏꯗꯣꯛꯄ ꯅꯠꯇ꯭ꯔꯒꯅ ꯑꯅꯤ ꯊꯣꯛꯅ ꯈꯥꯏꯗꯣꯛꯄ, ꯑꯍꯨꯝ ꯊꯣꯛꯅ ꯈꯥꯏꯗꯣꯛꯄ ꯍꯥꯏꯇꯥꯔꯦꯅꯦ꯫ ꯑꯗꯨꯃꯥꯏꯅ ꯁ꯭ꯄ꯭ꯂꯤꯠ ꯇꯧꯕꯁꯤ ꯀꯧꯏ꯫ ꯁ꯭ꯄ꯭ꯂꯤꯠꯁꯨ ꯃꯉꯥ ꯊꯣꯛꯅ ꯈꯥꯏꯗꯣꯛꯄ, 10 ꯊꯣꯛꯅ ꯈꯥꯏꯗꯣꯛꯄ ꯂꯩ꯫ ꯑꯗꯩꯗꯤ ꯕꯣꯅꯁꯇꯅꯁꯨ ꯂꯩ꯫ ꯕꯣꯅꯁꯇꯁꯨ ꯁꯤꯌꯥꯔ ꯑꯃ ꯂꯩꯔꯝꯕꯁꯤꯅ ꯁꯤꯌꯥꯔ ꯑꯃꯒ ꯑꯃꯨꯛ ꯐ꯭ꯔꯤ ꯄꯤꯔꯛꯄ꯫ ꯑꯗꯨꯅ 100ꯁꯤꯅ 200 ꯁꯨꯕ, 200ꯁꯤꯅ 400 ꯁꯨꯕ, ꯑꯗꯨꯃꯥꯏꯅ ꯃꯇꯝ ꯃꯇꯝꯒꯤ ꯆꯍꯤ ꯈꯨꯗꯤꯡꯒꯤ ꯄꯤꯕꯁꯨ ꯂꯩ꯫ ꯆꯍꯤ 2 3 ꯁꯤꯌꯥꯔꯁꯦ ꯆꯍꯤ ꯈꯨꯗꯤꯡꯒꯤ ꯅꯠꯇ꯭ꯔ ꯆꯍꯤ 2 3ꯒꯤ ꯃꯅꯨꯡꯗ ꯗꯕꯜ ꯗꯕꯜ ꯑꯣꯏꯈꯠꯂꯛꯑꯕ, ꯑꯗꯒꯤ ꯑꯃꯅ ꯃꯉꯥꯒ ꯄꯤꯁꯜꯂꯛꯑꯗꯤ ꯁꯤꯌꯥꯔ 100 ꯂꯩꯔꯝꯕꯗꯨꯅ ꯆꯍꯤ 30ꯗꯗꯤ ꯀꯌꯥꯝ ꯌꯥꯝꯒꯅꯤ? ꯁꯤꯌꯥꯔ 100ꯗꯨꯅ ꯁꯤꯌꯥꯔ ꯂꯥꯈꯀꯤ ꯃꯊꯛꯇ ꯑꯣꯏꯔꯦ ꯉꯁꯤꯗꯤ, ꯁꯤꯌꯥꯔ 100ꯈꯛ 1990ꯗ ꯂꯩꯈꯤꯕꯗꯨꯅꯀꯣ꯫ ꯑꯗꯨꯅ ꯁꯤꯌꯥꯔ ꯂꯥꯈ ꯑꯃꯗꯨꯗ ꯍꯧꯖꯤꯛ ꯋꯤꯄ꯭ꯔꯣꯒꯤ ꯀꯔꯦꯟ ꯄ꯭ꯔꯥꯏꯁꯁꯦ 300 ꯈꯔ ꯍꯦꯟꯅ ꯂꯩꯀꯣ꯫ ꯑꯗꯨ ꯑꯣꯏꯇꯥꯔꯗꯤ ꯁꯤꯌꯥꯔ ꯂꯥꯈ ꯑꯃ ꯍꯥꯏꯁꯦ ꯁꯨꯝ ꯑꯩꯅ ꯑꯦꯄ꯭ꯔꯣꯛꯁꯤꯃꯦꯠ ꯍꯥꯏꯕ ꯋꯥꯅꯤ, ꯑꯗꯨ ꯂꯥꯈ ꯑꯃ ꯃꯌꯥꯝ ꯍꯦꯜꯂꯝꯅꯤ ꯑꯩꯅ ꯄꯥꯔ ꯌꯦꯡꯉꯗꯤꯀꯣ꯫ ꯃꯌꯥꯝ ꯈ꯭ꯋꯥꯏ ꯂꯥꯏꯕꯗꯤ ꯀꯩꯅꯣꯗ ꯆꯪꯉꯒ, ꯃꯅꯤ ꯀꯟꯇ꯭ꯔꯣꯜ ꯑꯦꯞꯇ ꯆꯪꯉꯒ ꯋꯤꯄ꯭ꯔꯣ ꯍꯥꯏꯅ ꯊꯥꯔ ꯌꯦꯡꯀꯥꯟꯗ ꯃꯥꯏ ꯀꯔꯝ ꯀꯔꯝ ꯀꯥꯟꯗ ꯕꯣꯅꯁ ꯄꯤꯒꯦ, ꯑꯗꯒꯤ ꯗꯤꯕꯤꯗꯦꯟ ꯄꯤꯒꯦ, ꯑꯗꯩ ꯁ꯭ꯄ꯭ꯂꯤꯠ ꯇꯧꯒꯦ, ꯑꯗꯨꯅ ꯑꯗꯨꯃꯛ ꯀꯩꯅꯣ ꯇꯧ ꯐꯪꯅꯤꯀꯣ꯫ ꯑꯗꯨꯅ ꯃꯥꯏ ꯀꯥꯟꯅꯕꯁꯦ ꯑꯗꯨꯅꯤ꯫ ꯑꯗꯨꯅ ꯁꯤꯌꯥꯔ ꯃꯥꯔꯀꯦꯠꯇ ꯉꯁꯤ ꯑꯩꯅ ꯂꯨꯄꯥ ꯂꯥꯈ 1 ꯏꯟꯚꯦꯁ ꯇꯧ ꯇꯥꯔꯒꯗꯤ ꯁꯤꯌꯥꯔ ꯃꯃꯜꯗꯣ ꯍꯦꯟꯒꯠꯂꯛꯄꯒꯤ ꯋꯥ ꯈꯛꯇ ꯅꯠꯇꯦ, ꯃꯥꯅ ꯃꯇꯝ ꯃꯇꯝꯒꯤ ꯁ꯭ꯄ꯭ꯂꯤꯠ ꯇꯧꯔꯛꯄ, ꯑꯗꯩꯗꯤ ꯗꯤꯕꯤꯗꯦꯟ ꯄꯤꯔꯛꯄ, ꯑꯗꯩꯗꯤ ꯕꯣꯅꯁ ꯄꯤꯔꯛꯄ, ꯑꯗꯨ ꯃꯌꯥꯝꯗꯨꯅꯅꯤ ꯀꯩꯅꯣ ꯇꯧꯅꯤ ꯍꯥꯏꯁꯦ, ꯄꯩꯁꯥ ꯁꯨꯝ ꯆꯥꯎꯈꯠꯂꯛꯀꯅꯤ ꯍꯥꯏꯁꯦ꯫ ꯑꯗꯨꯅ ꯑꯩꯅ ꯍꯧꯖꯤꯛ ꯇꯧꯔꯤꯁꯤꯗꯤ ꯑꯩꯗꯤ ꯍꯥꯃꯦꯡꯁꯤ ꯂꯣꯏꯔꯒ ꯍꯥꯃꯦꯡꯁꯤꯒꯤ, ꯀꯩ ꯍꯥꯏꯅꯤ, ꯑꯗꯒꯤ ꯐꯪꯉꯛꯄ ꯄꯩꯁꯥꯗꯨꯅ ꯑꯩꯅ ꯑꯃꯨꯛ ꯁꯤꯌꯥꯔ ꯃꯥꯔꯀꯦꯠꯇ ꯁꯨꯝ ꯈꯖꯤꯛ ꯈꯖꯤꯛ ꯁꯨꯝ ꯊꯥꯗꯒꯦꯅ ꯁꯨꯝ ꯇꯧꯕꯅꯦ꯫ ꯃꯔꯝꯗꯤ ꯁꯤꯌꯔ ꯃꯥꯔꯀꯦꯠꯇ ꯀꯩꯅꯣ, F&O ꯇꯧꯕ, ꯑꯗꯩꯗꯤ ꯏꯟꯇ꯭ꯔꯥꯗꯦ ꯇꯧꯕ, ꯁꯤꯗꯤ ꯍꯥꯏ ꯔꯤꯁꯛꯅꯦ꯫ ꯑꯗꯨꯅ ꯑꯩꯗꯤ ꯇꯧꯗꯤ ꯇꯧꯅꯤꯡꯗꯦ꯫ ꯇꯧꯔꯝꯃꯦ, ꯑꯗꯣ ꯄꯩꯁꯥ ꯃꯌꯥꯝ ꯃꯥꯡꯕꯗ ꯑꯩ ꯇꯣꯛꯑꯦ꯫ ꯍꯧꯖꯤꯛꯇꯤ ꯑꯩ ꯏꯟꯚꯦꯁꯃꯦꯟ ꯂꯣꯝꯗ ꯑꯣꯏꯅ ꯆꯠꯊꯔꯦ꯫ ꯏꯟꯚꯦꯁꯃꯦꯟꯁꯦ ꯌꯥꯝ ꯀꯥꯟꯅꯩ꯫ ꯅꯣꯡꯃꯗ ꯑꯗꯨꯝ ꯄ꯭ꯂꯁ ꯃꯥꯏꯅꯁꯄꯨꯗꯤ ꯆꯠꯂꯦ, ꯑꯃꯨꯛ ꯄ꯭ꯂꯁ ꯆꯠꯄ, ꯑꯃꯨꯛ ꯃꯥꯏꯅꯁ ꯆꯠꯄ, ꯑꯗꯨꯃꯥꯏꯅꯕꯨꯗꯤ ꯂꯩ꯫ ꯃꯔꯝꯗꯤ ꯁꯤꯌꯔꯒꯤ ꯄ꯭ꯔꯥꯏꯁꯁꯦ ꯍꯥꯏ ꯑꯣꯏꯔꯤꯉꯩꯗ ꯑꯩꯅ ꯂꯩꯁꯜꯂꯨꯔꯒ, ꯑꯗꯩꯗꯤ ꯑꯞ ꯗꯥꯎꯟ, ꯑꯞ ꯗꯥꯎꯟ ꯂꯩꯕꯅꯤꯅ ꯗꯥꯎꯟ ꯑꯃꯨꯛ ꯑꯣꯏꯊꯣꯛꯈꯤꯕ, ꯑꯗꯨꯃꯥꯏꯅ ꯇꯧꯕꯁꯨ ꯂꯩ꯫ ꯑꯗꯨꯕꯨ ꯂꯣꯡ ꯇꯥꯔꯝꯗꯗꯤ ꯑꯗꯨꯝ ꯊꯥ ꯑꯃ ꯀꯩ ꯑꯃ ꯁꯨꯝ ꯊꯥ 2-3 ꯃꯥꯏꯅꯁꯇ ꯂꯩꯔꯝꯃꯁꯨ, ꯊꯥ 4-5ꯒꯤ ꯃꯇꯨꯡꯗꯗꯤ ꯑꯗꯨꯝ ꯄ꯭ꯂꯁꯇ ꯂꯥꯛꯑꯦ꯫ ꯁꯝꯅ ꯍꯥꯏꯔꯕꯗ ꯑꯩꯉꯣꯟꯗꯁꯨ ꯁꯤꯌꯔ ꯈꯔ ꯂꯩ, ꯊꯥ 3-4 ꯃꯥꯏꯅꯁꯇ ꯂꯩꯔꯝꯕ, ꯑꯗꯣ ꯍꯧꯖꯤꯛꯇꯤ ꯑꯃꯨꯛ ꯄ꯭ꯂꯁꯇ ꯂꯥꯛꯄ꯫ ꯑꯗꯣ ꯃꯌꯥꯝ ꯁꯤꯌꯔ ꯃꯥꯔꯀꯦꯠꯇ ꯏꯟꯚꯦꯁ ꯇꯧꯕꯗ ꯁꯤꯌꯔꯁꯦ ꯂꯩꯁꯜꯂꯨꯔꯒ ꯃꯥꯏꯅꯁ ꯆꯠꯊꯣꯛꯈ꯭ꯔꯦꯅ ꯍꯦꯛꯇ ꯇꯥꯛꯂꯣꯏ ꯌꯣꯟꯊꯣꯛꯄꯗꯣ ꯇꯧꯗꯕ ꯍꯥꯏꯇꯥꯔꯦꯅꯦ꯫ ꯑꯗꯨꯝ ꯃꯔꯝꯗꯤ ꯂꯣꯡ ꯇꯥꯔꯝꯒꯤ ꯑꯣꯏꯅ ꯈꯜꯂꯒ ꯏꯟꯚꯦꯁ ꯇꯧꯒꯗꯕ꯫ ꯑꯗꯨꯅ ꯃꯥꯏꯅꯁ ꯆꯠꯂꯦꯅ ꯌꯣꯟꯊꯣꯛꯇꯕꯤꯗ, ꯃꯥꯏꯅꯁ ꯆꯠꯂꯁꯨ ꯑꯗꯨꯝ ꯃꯇꯝ ꯈꯔ, ꯈꯔ ꯍꯥꯏꯕꯗꯤ ꯆꯍꯤ, ꯃꯤꯅꯤꯃꯝꯗ ꯌꯥꯝꯗ꯭ꯔꯕꯗ ꯆꯍꯤ 10ꯒꯤ ꯑꯦꯝꯗ ꯇꯧꯕ ꯍꯥꯏꯇꯥꯔꯦꯅꯦ, ꯏꯟꯚꯦꯁ ꯇꯧꯕ ꯍꯥꯏꯇꯥꯔꯦꯅꯦ꯫ ꯑꯗꯨꯅ ꯂꯣꯡ ꯇꯥꯔꯝꯗꯗꯤ ꯑꯗꯨꯝ ꯀꯥꯟꯅꯅꯦꯅ ꯊꯝꯖꯒꯦ꯫ ꯑꯗꯨꯅ ꯚꯤꯗꯤꯑꯣꯁꯤꯒꯤꯗꯤ ꯃꯇꯥꯡ ꯑꯁꯤꯗ ꯂꯣꯏꯁꯤꯟꯖꯔꯒꯦ꯫